ꯃꯤꯑꯣꯏ ꯃꯄꯣꯛꯅꯤ꯫ ꯉꯁꯤ ꯍꯌꯦꯡ ꯀꯔꯤ ꯊꯣꯛꯂꯛꯀꯅꯤ ꯍꯥꯏꯕ ꯀꯅꯥꯅꯁꯨ ꯍꯥꯏꯕ ꯉꯝꯕ ꯅꯠꯇꯦ꯫ ꯏꯆꯦꯜ ꯑꯃꯒꯨꯝ, ꯄꯟꯊꯨꯡꯐꯝ ꯂꯩꯇꯕ ꯑꯃꯒꯨꯝ, ꯃꯤꯑꯣꯏꯕ ꯑꯩꯈꯣꯏꯒꯤ ꯄꯨꯟꯁꯤꯁꯨ ꯑꯗꯨꯃꯛ ꯆꯠꯂꯤ꯫ ꯑꯗꯨꯕꯨ ꯏꯇꯤꯟꯐꯝ ꯑꯃꯗꯤ ꯁꯣꯏꯗꯅ ꯂꯩꯔꯝꯒꯅꯤ꯫ ꯌꯦꯡꯕ ꯇꯥꯕꯅꯤ ꯏꯁꯣꯔ ꯃꯍꯥꯛꯀꯤ ꯀꯨꯝꯍꯩꯁꯤ꯫ ꯑꯣꯏꯔꯛꯂꯤꯕ ꯃꯥꯒꯤ ꯅꯨꯄꯤꯒꯤ ꯃꯇꯧ ꯑꯗꯨꯗ ꯕꯤꯔꯦꯟꯅ ꯃꯥꯒꯤ ꯅꯨꯄꯤꯗ ꯑꯣꯟꯁꯤꯟꯗꯨꯅ, "ꯍꯩ, ꯃꯃꯥ, ꯀꯩꯗꯧꯔꯒꯦꯃꯤ ꯅꯪꯅ ꯑꯃꯨꯛ ꯀꯞꯇꯅꯒ ꯇꯧꯔꯤꯗꯨꯕꯣ? ꯋꯥꯗꯣ ꯒ꯭ꯌꯥꯟ ꯇꯥꯅ ꯑꯃꯨꯛꯇ ꯍꯥꯏꯌꯨꯁꯦ꯫" ꯊꯣꯏꯅꯨ ꯀꯞꯂꯝꯕꯗꯒꯤ ꯂꯦꯞꯂꯒ, "ꯃꯣꯏ ꯕꯕꯥ, ꯑꯩꯗꯤ ꯃꯥꯡꯖꯔꯦꯗꯅ꯫ ꯑꯩꯗꯤ ꯄꯨꯡꯃꯥꯡ ꯃꯥꯡꯂꯦ꯫ ꯀꯔꯤꯅꯣ ꯑꯩꯅ ꯉꯁꯤ ꯇꯥꯔꯤꯕ ꯄꯥꯎ ꯑꯁꯤꯕꯣ?" ꯁꯤ ꯍꯥꯏꯔꯒ ꯑꯃꯨꯛꯁꯨ ꯁꯨꯠ ꯁꯨꯠ ꯇꯧꯗꯨꯅ ꯀꯞꯇꯨꯅ ꯂꯩꯈ꯭ꯔꯦ꯫ ꯉꯥꯏꯍꯥꯛꯇꯪꯗꯨꯗ ꯃꯃꯥꯅ ꯇꯧꯔꯛꯂꯤꯕ ꯃꯑꯣꯡ ꯑꯗꯨꯗ ꯅꯤꯡꯊꯦꯝꯗꯨ ꯏꯉꯥꯎ ꯉꯥꯎꯔꯝꯃꯤ꯫ ꯃꯃꯥꯒꯤ ꯃꯅꯥꯛꯇ ꯆꯪꯁꯤꯟꯗꯨꯅ, "ꯏꯃꯥ, ꯀꯩꯒꯤꯅꯣ ꯀꯞꯄꯤꯗꯨꯕꯣ? ꯀꯩꯗꯧꯔꯒꯦ? ꯃꯌꯦꯛ ꯁꯦꯡꯅ ꯑꯃꯨꯛꯇ ꯍꯥꯏꯌꯨꯁꯦ꯫" ꯊꯣꯏꯅꯨ ꯀꯞꯂꯝꯕꯗꯒꯤ ꯑꯃꯨꯛ ꯂꯦꯞꯂꯗꯨꯅ ꯃꯆꯥꯅꯨꯄꯥ ꯑꯇꯣꯝꯕꯗ ꯑꯣꯟꯁꯤꯜꯂꯒ, "ꯑꯇꯣꯝꯕ, ꯅꯌꯥꯝꯕꯗꯣ ꯂꯝꯕꯤꯗ ꯑꯦꯛꯁꯤꯗꯦꯟ ꯊꯣꯛꯑꯦ ꯍꯥꯏꯗꯅꯅꯦ, ꯍꯧꯖꯤꯛꯇ ꯍꯣꯁꯄꯤꯇꯥꯜꯗꯒꯤ ꯀꯣꯜ ꯇꯧꯔꯛꯑꯝꯃꯤ꯫ ꯈꯔ ꯊꯨꯅ ꯆꯠꯅꯕ ꯇꯧꯁꯤꯅꯦ ꯅꯣꯏꯕꯣ꯫" "ꯀꯩ ꯍꯥꯏꯕ ꯏꯃꯥ? ꯑꯩꯈꯣꯏ ꯇꯥꯆꯧꯕꯨ ꯑꯦꯛꯁꯤꯗꯦꯟ ꯊꯣꯛꯑꯦ ꯍꯥꯏꯕ?" ꯊꯣꯏꯅꯨ ꯋꯥ ꯃꯈꯥ ꯇꯥꯔꯛꯇ꯭ꯔꯦ, ꯀꯞꯄꯒ ꯑꯃꯨꯛ ꯂꯩꯈ꯭ꯔꯦ꯫ ꯂꯤꯟꯊꯣꯏꯗꯤ ꯀꯣꯛꯆꯥꯎꯕꯤ ꯕꯪ ꯂꯥꯎꯅ ꯀꯥꯈ꯭ꯔꯦ ꯍꯥꯏꯔꯛꯂꯤꯕ ꯃꯅꯦꯝꯒꯤ ꯋꯥ ꯑꯗꯨꯗ꯫ ꯂꯤꯟꯊꯣꯏ ꯃꯁꯥ ꯄꯨꯝꯕ ꯇꯔꯪ ꯑꯃꯗ ꯂꯩꯔꯤ꯫ ꯉꯥꯏꯍꯥꯛ ꯇꯨꯃꯤꯟꯅ ꯂꯦꯞꯇꯨꯅ ꯂꯩꯔꯕ ꯃꯇꯨꯡ ꯃꯅꯦꯝꯒꯤ ꯃꯅꯥꯛꯇ ꯆꯪꯁꯤꯟꯗꯨꯅ ꯃꯅꯦꯝꯒꯤ ꯃꯁꯥ ꯁꯣꯛꯂꯒ ꯍꯥꯏꯔꯛꯏ, "ꯏꯃꯥ, ꯀꯩꯅꯣ ꯏꯃꯥꯅ ꯍꯥꯏꯔꯤꯗꯨꯕꯣ? ꯗꯥꯆꯧꯕꯨ ꯑꯦꯛꯁꯤꯗꯦꯟ ꯊꯣꯛꯑꯦ ꯍꯥꯏꯕ꯭ꯔꯣ ꯏꯃꯥ?" ꯊꯣꯏꯅꯨꯅ ꯂꯤꯟꯊꯣꯏꯒꯤ ꯃꯈꯨꯠ ꯑꯗꯨ ꯐꯠ ꯀꯟꯊꯣꯛꯑꯒ ꯀꯞꯉꯥꯡ ꯇꯧꯗꯨꯅ ꯍꯥꯏꯔꯛꯏ, "ꯍꯩ, ꯍꯤꯡꯆꯥꯕꯤ, ꯅꯪ ꯑꯩꯉꯣꯟꯗ ꯁꯣꯛꯂꯛꯀꯅꯨ꯫ ꯅꯪꯅ ꯌꯨꯝ ꯑꯁꯤꯗ ꯂꯥꯛꯑꯝꯗ꯭ꯔꯕꯗꯤꯅꯦ, ꯑꯩꯒꯤ ꯏꯆꯥꯅꯨꯄꯥꯅ ꯉꯁꯤ ꯑꯦꯛꯁꯤꯗꯦꯟ ꯊꯣꯛꯂꯤꯕꯁꯦ ꯊꯣꯛꯂꯝꯂꯣꯏꯗꯕꯅꯦ꯫" "ꯏꯃꯥ꯫" "ꯀꯅꯥꯒꯤ ꯏꯃꯥ? ꯀꯧꯔꯛꯀꯅꯨ꯫ ꯅꯁꯛꯇꯣ ꯌꯦꯡꯅꯤꯡꯗꯦꯅꯦꯍꯦ꯫ ꯀꯩꯒꯨꯝꯕ ꯏꯆꯥꯅꯨꯄꯥꯗꯨꯅꯅꯦ ꯐꯠꯇ ꯅꯨꯡꯗ ꯍꯦꯛ ꯊꯣꯛꯂꯝꯂꯕ, ꯅꯪ ꯑꯩꯅ ꯀꯩꯗꯧꯒꯦ ꯌꯦꯡꯉꯨ꯫" ꯋꯥꯗꯨ ꯕꯤꯔꯦꯟꯅ ꯐꯠ ꯑꯣꯛꯂꯒ, "ꯍꯩ, ꯃꯃꯥ, ꯍꯧꯖꯤꯛ ꯃꯗꯨꯒꯤ ꯃꯇꯝ ꯅꯠꯇꯦꯅꯦ꯫" ꯃꯆꯥꯅꯨꯄꯥ ꯅꯤꯡꯊꯦꯝꯗ ꯑꯃꯨꯛ ꯑꯣꯟꯁꯤꯜꯂꯗꯨꯅ, "ꯑꯇꯣꯝꯕ, ꯍꯧꯖꯤꯛꯃꯛ ꯒꯥꯔꯤ ꯊꯧꯗꯣꯔꯛꯎ, ꯂꯥꯛꯑꯣ꯫" ꯅꯤꯡꯊꯦꯝ ꯃꯥꯒꯤ ꯀꯥꯗ ꯄ꯭ꯔꯞ ꯄ꯭ꯔꯞ ꯒꯥꯔꯤꯒꯤ ꯁꯣꯗꯨ ꯂꯧꯊꯣꯛꯄ ꯆꯪꯈ꯭ꯔꯦ꯫ ꯃꯤꯀꯨꯞ ꯐꯥꯗꯦ, ꯄ꯭ꯔꯞ ꯄ꯭ꯔꯞ ꯑꯃꯨꯛ ꯊꯣꯛꯂꯛꯇꯨꯅ ꯏꯃꯨꯡꯗꯨꯗꯒꯤ ꯊꯣꯛꯂꯒ ꯒꯦꯔꯦꯖ ꯇꯝꯅ ꯑꯃꯨꯛ ꯆꯠꯈ꯭ꯔꯦ꯫ ꯕꯤꯔꯦꯟ ꯑꯃꯗꯤ ꯊꯣꯏꯅꯨꯁꯨ ꯏꯃꯨꯡꯗꯒꯤ ꯄ꯭ꯔꯞ ꯄ꯭ꯔꯞ ꯈꯣꯡꯂꯩ ꯌꯥꯡꯅ ꯊꯣꯛꯈꯤ꯫ ꯂꯤꯟꯊꯣꯏꯁꯨ ꯂꯦꯞꯂꯒ ꯂꯩꯔꯝꯕꯗꯒꯤ ꯏꯃꯨꯡꯗꯨꯗꯒꯤ ꯍꯥꯊꯨ ꯍꯥꯊꯨ ꯊꯣꯛꯂꯛꯂꯒ ꯃꯥꯡꯒꯣꯜꯒꯤ ꯏꯁꯇꯤꯌꯔꯗꯒꯤ ꯀꯨꯝꯊꯔꯛꯇꯨꯅ ꯁꯨꯃꯥꯡꯗ ꯈꯥꯝꯗꯨꯅ ꯂꯩꯔꯤꯕ ꯒꯥꯔꯤ ꯑꯗꯨꯗ ꯀꯥꯈꯠꯀꯦ ꯍꯦꯛ ꯇꯧꯕꯒ ꯃꯀꯨ ꯕꯤꯔꯦꯟꯅ, "ꯏꯃꯧ ꯏꯕꯦꯝꯃ, ꯅꯪ ꯌꯨꯝꯗ ꯑꯗꯨꯝ ꯂꯩꯔꯝꯃꯣ꯫ ꯍꯣꯁꯄꯤꯇꯥꯜꯗ ꯑꯩꯈꯣꯏ ꯆꯠꯂꯨꯔꯒꯦ꯫ ꯌꯧꯕꯒ ꯄꯥꯎ ꯄꯤꯔꯛꯀꯦ꯫ ꯀꯩꯁꯨ ꯀꯥ ꯍꯦꯟꯅ ꯈꯜꯂꯨꯅꯨꯗ ꯏꯃꯧꯁꯤꯗꯤ꯫ ꯑꯆꯧꯕꯗꯣ ꯀꯩꯁꯨ ꯇꯧꯔꯝꯃꯣꯏ꯫ ꯏꯁꯣꯔꯅ ꯆꯥꯟꯕꯤꯕꯁꯨ ꯑꯣꯏꯁꯅꯨ꯫" ꯃꯀꯨꯅ ꯍꯥꯏꯔꯛꯄ ꯋꯥꯗꯨ ꯇꯥꯕꯗ ꯂꯤꯟꯊꯣꯏ ꯒꯥꯔꯤꯗ ꯀꯥꯈꯠꯀꯦ ꯇꯧꯔꯝꯕꯗꯒꯤ ꯆꯞ ꯂꯦꯞꯂꯒ ꯂꯩꯈ꯭ꯔꯦ꯫ ꯕꯤꯔꯦꯟꯅ ꯃꯆꯥꯅꯨꯄꯥ ꯅꯤꯡꯊꯦꯝꯗ ꯑꯃꯨꯛ ꯑꯣꯟꯁꯤꯜꯂꯒ, "ꯑꯇꯣꯝꯕ, ꯊꯧꯔꯣꯅꯦꯍꯦ!" ꯅꯤꯡꯊꯦꯝ ꯒꯥꯔꯤꯗꯨ ꯁ꯭ꯇꯥꯔꯠ ꯇꯧꯕ ꯍꯧꯕꯒ ꯂꯤꯟꯊꯣꯏꯅ ꯆꯦꯟꯈꯠꯇꯨꯅ ꯒꯦꯠ ꯑꯗꯨ ꯍꯥꯡꯗꯣꯛꯄꯤꯔꯝꯃꯤ꯫ ꯒꯥꯔꯤ ꯑꯗꯨꯅ ꯒꯦꯠ ꯋꯥꯡꯃ ꯂꯥꯟꯈ꯭ꯔꯕ ꯃꯇꯨꯡ ꯂꯤꯟꯊꯣꯏꯗꯨ ꯒꯦꯠ ꯃꯅꯥꯛꯇꯨꯗ ꯒꯤꯠ ꯂꯥꯎꯅ ꯐꯝꯊꯔꯒ ꯃꯈꯣꯜ ꯊꯣꯛꯅ ꯃꯥꯒꯤ ꯗꯥꯆꯧꯕꯨ ꯀꯧꯗꯨꯅ ꯀꯞꯂꯛꯏ꯫ "ꯗꯥꯆꯧ, ꯀꯔꯤꯅꯣ ꯑꯩꯅ ꯇꯥꯔꯤꯕ ꯄꯥꯎ ꯑꯁꯤꯕꯣ? ꯗꯥꯆꯧ!" ꯂꯦꯝꯕꯤꯁꯨ ꯃꯥꯒꯤ ꯀꯥꯗ ꯂꯩꯔꯝꯕꯗꯒꯤ ꯒꯥꯔꯤ ꯊꯧꯗꯣꯛꯈꯤꯕ ꯃꯈꯣꯜ ꯇꯥꯈꯤꯕ ꯑꯗꯨꯗ ꯀꯩꯗꯧꯕ ꯌꯥꯎꯔꯕꯖꯥꯠꯅꯣ ꯈꯟꯗꯨꯅ ꯏꯃꯨꯡꯗꯒꯤ ꯃꯄꯥꯟꯗ ꯊꯣꯛꯂꯛꯏ꯫ ꯃꯥꯒꯤ ꯅꯨꯄꯥꯅ ꯍꯣꯕꯦ ꯍꯣꯕꯦ ꯀꯥꯗꯒꯤ ꯒꯥꯔꯤꯒꯤ ꯁꯣ ꯄꯨꯗꯨꯅ ꯆꯠꯈꯤꯕ ꯑꯗꯨꯗ ꯃꯥ ꯆꯤꯡꯗꯤ ꯆꯤꯡꯅꯈ꯭ꯔꯕꯅꯤ꯫ ꯃꯥꯅ ꯍꯪꯉꯨꯕ ꯃꯇꯝꯗ ꯀꯩꯝꯇ ꯈꯨꯝꯂꯝꯗꯕ ꯑꯗꯨꯗ ꯀꯔꯤꯒꯨꯝꯕ ꯑꯃꯗꯤ ꯊꯣꯛꯂꯝꯂꯅꯤ ꯈꯟꯗꯨꯅ ꯃꯥꯁꯨ ꯃꯄꯥꯟꯗ ꯊꯣꯛꯂꯛꯄꯅꯤ꯫ ꯃꯥꯅ ꯃꯄꯥꯟꯗ ꯊꯣꯛꯂꯛꯄꯗ ꯃꯆꯦ ꯂꯤꯟꯊꯣꯏꯅ ꯒꯦꯠ ꯃꯌꯥꯗ ꯀꯞꯇꯨꯅ ꯂꯩꯔꯝꯕꯗꯨ ꯎꯕꯗ ꯄ꯭ꯔꯞ ꯄ꯭ꯔꯞ ꯃꯆꯦꯒꯤ ꯃꯅꯥꯛꯇ ꯆꯪꯁꯤꯜꯂꯛꯇꯨꯅ ꯃꯆꯦ ꯂꯤꯟꯊꯣꯏꯕꯨ ꯆꯤꯡꯈꯠꯄꯤꯔꯒ, "ꯏꯆꯦ, ꯀꯩꯗꯧꯔꯒꯦ? ꯇꯥꯇꯣꯟ ꯍꯣꯏꯅ ꯆꯠꯈ꯭ꯔꯤꯁꯤꯅ ꯀꯥꯏꯗꯅꯣ?" ꯂꯤꯟꯊꯣꯏ ꯀꯞꯂꯗꯨꯅ ꯂꯦꯝꯕꯤꯗ ꯀꯣꯟꯁꯤꯜꯂꯛꯇꯨꯅ ꯍꯤꯛ ꯍꯤꯛ ꯂꯥꯎꯅ ꯑꯃꯨꯛ ꯀꯞꯇꯨꯅ ꯂꯩꯈ꯭ꯔꯦ꯫ ꯃꯆꯦꯒꯤ ꯃꯑꯣꯡ ꯑꯗꯨꯗ ꯂꯦꯝꯕꯤꯅ ꯑꯃꯨꯛ ꯍꯪꯂꯛꯏ, "ꯏꯆꯦ, ꯀꯩꯗꯧꯔꯒꯦꯃꯤ? ꯁꯦꯡꯅ ꯑꯝꯇ ꯍꯥꯏꯌꯨꯁꯦ꯫ ꯀꯩꯒꯤꯅꯣ ꯏꯆꯦꯅ ꯀꯞꯄꯤꯗꯨꯕꯣ?" ꯂꯤꯟꯊꯣꯏ ꯃꯅꯥꯎꯅꯨꯄꯤꯗ ꯀꯣꯜꯂꯝꯕꯗꯨ ꯊꯥꯗꯣꯛꯂꯒ, "ꯂꯦꯝꯕꯤ, ꯅꯇꯩꯗꯨ ꯌꯨꯝꯗ ꯍꯜꯂꯛꯄꯗ ꯑꯦꯛꯁꯤꯗꯦꯟ ꯊꯣꯛꯑꯦ ꯍꯥꯏꯗꯅ ꯏꯃꯥꯗ ꯀꯣꯜ ꯇꯧꯔꯛꯑꯦ ꯍꯥꯏꯔꯛꯄꯗꯒꯤ ꯍꯣꯁꯄꯤꯇꯥꯜꯗ ꯆꯠꯈꯤꯕꯅꯦ꯫" "ꯏꯆꯦ, ꯀꯣꯜꯗꯤ ꯀꯅꯥꯅ ꯇꯧꯔꯛꯏꯅꯣ?" "ꯍꯣꯁꯄꯤꯇꯥꯜꯗꯒꯤ ꯇꯧꯔꯛꯄ ꯑꯣꯏꯔ ꯃꯥꯜꯂꯦ꯫" "ꯃꯇꯧ ꯀꯔꯝꯅ ꯏꯃꯥꯒꯤ ꯅꯝꯕꯔꯗꯤ ꯈꯪꯂꯤꯕ?" ꯃꯤ ꯆꯝꯕꯒꯤ ꯍꯧꯅꯕꯤ ꯐꯠꯇꯕ ꯋꯥꯈꯜ ꯈꯟꯕ ꯍꯩꯇ꯭ꯔꯗꯨꯅ ꯏꯆꯝ ꯆꯝꯅ ꯍꯥꯏꯔꯛꯏ꯫ ꯗꯥꯆꯧꯒꯤ ꯐꯣꯟꯗꯒꯤ ꯅꯝꯕꯔ ꯂꯧꯊꯣꯛꯑꯒ ꯇꯧꯔꯛꯄ ꯑꯣꯏꯔꯝꯒꯅꯤꯌꯦ꯫ ꯂꯦꯝꯕꯤ ꯋꯥ ꯃꯈꯥ ꯇꯥꯗ꯭ꯔꯤ꯫ ꯑꯗꯨꯕꯨ ꯂꯦꯝꯕꯤ ꯃꯕꯨꯛ ꯃꯅꯨꯡꯗꯗꯤ ꯈꯜꯂꯤ, "ꯏꯇꯩꯅ ꯑꯦꯛꯁꯤꯗꯦꯟ ꯊꯣꯛꯑꯒ ꯍꯣꯁꯄꯤꯇꯥꯜꯗꯒꯤ ꯏꯃꯥꯒꯤ ꯅꯝꯕꯔꯗ ꯀꯣꯜ ꯇꯧꯔꯛꯏꯁꯤꯕꯨ ꯀꯃꯥꯏꯅꯅꯣꯅꯦ? ꯏꯃꯥꯒꯤ ꯅꯝꯕꯔꯗꯤ ꯃꯣꯏꯅ ꯀꯃꯥꯏꯅ ꯈꯪꯉꯤꯕ? ꯃꯅꯨꯡꯗ ꯋꯥꯔꯤ ꯑꯃꯗꯤ ꯂꯩꯔꯦ꯫ ꯏꯇꯩꯕꯨ ꯑꯦꯛꯁꯤꯗꯦꯟ ꯊꯣꯛꯁꯨ ꯊꯣꯛꯇꯅ ꯊꯣꯛꯑꯦ ꯍꯥꯏꯖꯤꯜꯂꯤꯕ꯭ꯔꯥ? ꯀꯅꯥꯒꯨꯝꯕ ꯀꯅꯥꯒꯨꯝꯕꯤ ꯑꯃꯒꯤ ꯄ꯭ꯂꯥꯟ ꯁꯣꯏꯗꯅ ꯑꯣꯏꯒꯅꯤ꯫" ꯍꯨꯔꯥꯟꯕ ꯃꯁꯦꯜ ꯃꯤꯍꯨꯜ ꯈꯪꯅꯩ ꯍꯥꯏꯕꯗꯨꯅꯤ꯫ ꯂꯦꯝꯕꯤꯅꯗꯤ ꯑꯐꯕ ꯋꯥꯈꯜ ꯑꯃꯠꯇ ꯈꯟꯕ ꯉꯝꯗ꯭ꯔꯦ꯫ ꯃꯅꯦꯝꯅ ꯁꯤꯟꯕ ꯄ꯭ꯂꯥꯟ ꯑꯣꯏꯗꯣꯏꯔꯥ ꯍꯥꯏꯅ ꯑꯃꯨꯛꯁꯨ ꯈꯜꯂꯤ꯫ ꯉꯥꯏꯍꯥꯛ ꯋꯥꯈꯜ ꯃꯑꯣꯟ ꯃꯑꯣꯟ ꯈꯜꯂꯕꯒꯤ ꯇꯨꯡꯗ ꯂꯦꯝꯕꯤ ꯂꯤꯟꯊꯣꯏꯗ ꯑꯣꯟꯁꯤꯜꯂꯛꯇꯨꯅ, "ꯏꯆꯦ, ꯏꯇꯩꯗꯨ ꯀꯩꯁꯨ ꯇꯧꯔꯣꯏꯁꯦ꯫ ꯂꯥꯛꯑꯣ, ꯏꯃꯨꯡꯗ ꯆꯪꯉꯁꯤ꯫" ꯁꯤ ꯍꯥꯏꯔꯒ ꯒꯦꯠ ꯑꯗꯨ ꯂꯦꯝꯕꯤꯅ ꯂꯣꯟꯁꯤꯜꯂꯝꯗꯨꯅ ꯃꯈꯣꯏ ꯑꯅꯤ ꯏꯃꯨꯡꯗ ꯆꯪꯂꯛꯏ꯫ ꯏꯃꯨꯡ ꯍꯦꯛ ꯌꯧꯕꯗ ꯂꯤꯟꯊꯣꯏ ꯃꯕꯨꯛꯇ ꯌꯦꯞꯂꯤꯕ ꯃꯣꯕꯥꯏꯜꯗꯨ ꯂꯧꯊꯣꯛꯑꯒ ꯃꯕꯨꯡꯗ ꯀꯣꯜ ꯇꯧꯔꯝꯃꯤ꯫ ꯔꯤꯡ ꯉꯥꯏꯍꯥꯛ ꯆꯠꯂꯕ ꯃꯇꯨꯡ ꯑꯁꯣꯝꯗꯒꯤ ꯀꯣꯜꯗꯨ ꯔꯤꯁꯤꯞ ꯇꯧꯔꯛꯏ꯫ "ꯍꯜꯂꯣ, ꯏꯆꯟ ꯊꯣꯏꯕꯤ, ꯆꯥꯛ ꯆꯥꯔꯕ꯭ꯔꯣ ꯅꯪꯕꯣ?" ꯃꯕꯨꯡꯅ ꯍꯪꯂꯛꯂꯤꯕ ꯋꯥꯗꯨ ꯈꯨꯝꯗꯕ ꯃꯈꯩ ꯂꯤꯟꯊꯣꯏꯗꯨ ꯀꯞꯊꯣꯔꯛꯏ꯫ ꯃꯆꯟꯅꯨꯄꯤꯅ ꯀꯞꯂꯛꯄ ꯑꯗꯨꯗ ꯑꯁꯣꯝꯗꯒꯤ ꯌꯥꯏꯃꯗꯨ ꯄꯥꯈꯠꯄ ꯑꯃꯒ ꯂꯣꯏꯅꯅ, "ꯍꯦ, ꯏꯆꯟꯊꯣꯏ, ꯀꯩꯗꯧꯔꯦ? ꯅꯪꯅ ꯀꯞꯄꯤꯗꯣ ꯀꯩꯒꯤꯅꯣ?" ꯍꯟꯗꯛꯃꯨꯛꯇꯤ ꯂꯤꯟꯊꯣꯏꯗꯨ ꯀꯞꯉꯥꯡ ꯇꯧꯗꯨꯅ ꯍꯥꯏꯔꯛꯏ꯫ "ꯇꯥꯃꯣ, ꯗꯥꯆꯧꯗꯣ ꯌꯨꯝꯗ ꯍꯜꯂꯛꯄꯗ ꯑꯦꯛꯁꯤꯗꯦꯟ ꯊꯣꯛꯑꯦꯅ ꯍꯣꯁꯄꯤꯇꯥꯜꯗꯒꯤ ꯀꯣꯜ ꯇꯧꯔꯛꯇꯅ ꯏꯃꯥ ꯍꯣꯏ ꯕꯕꯥ ꯍꯣꯏ ꯆꯠꯈꯤꯕꯗ ꯉꯥꯏꯔꯤ꯫ ꯇꯥꯃꯣ, ꯅꯆꯟ ꯌꯥꯝ ꯄꯥꯈꯠꯂꯦ, ꯇꯥꯃꯣ꯫" "ꯍꯥ? ꯀꯔꯤꯑꯕ? ꯄꯨꯟꯁꯤꯕꯕꯨ ꯑꯦꯛꯁꯤꯗꯦꯟ ꯊꯣꯛꯑꯦꯕ? ꯀꯔꯝꯕ ꯍꯣꯁꯄꯤꯇꯥꯜꯗꯅꯣ ꯄꯨꯈꯠꯂꯤꯕꯣ?" "ꯇꯥꯃꯣ, ꯑꯗꯨꯗꯤ ꯍꯪꯍꯧꯗ꯭ꯔꯦ꯫" "ꯑꯗꯨꯗꯤ ꯀꯔꯝꯕ ꯍꯣꯁꯄꯤꯇꯥꯜꯗ ꯄꯨꯈꯠꯂꯤꯅꯣꯗꯣ ꯍꯪꯉꯒꯅꯦ ꯑꯃꯨꯛ ꯍꯥꯏꯔꯣ꯫" "ꯍꯣꯏ, ꯇꯥꯃꯣ꯫" ꯁꯤ ꯍꯥꯏꯔꯝꯂꯒ ꯀꯣꯜꯗꯨ ꯊꯝꯃꯤ꯫ ꯃꯅꯥꯛꯇ ꯂꯦꯞꯂꯤꯕ ꯂꯦꯝꯕꯤꯗ ꯑꯣꯟꯁꯤꯜꯂꯒ, "ꯏꯅꯥꯎ, ꯅꯪ ꯅꯤꯡꯊꯦꯝꯗ ꯀꯣꯜ ꯑꯃꯨꯛꯇ ꯇꯧꯋꯣ꯫ ꯀꯔꯝꯕ ꯍꯣꯁꯄꯤꯇꯥꯜꯗ ꯄꯨꯈꯠꯂꯤꯅꯣꯗꯣ ꯑꯃꯨꯛꯇ ꯍꯪꯉꯣꯕ꯫" "ꯍꯣꯏ, ꯏꯆꯦ꯫" ꯂꯦꯝꯕꯤꯅ ꯃꯥꯒꯤ ꯅꯨꯄꯥ ꯅꯤꯡꯊꯦꯝꯗ ꯀꯣꯜ ꯇꯧꯔꯝꯃꯤ꯫ ꯔꯤꯡ ꯉꯥꯏꯍꯥꯛ ꯆꯠꯂꯕ ꯃꯇꯨꯡ ꯀꯣꯜꯗꯨ ꯄꯥꯏꯈꯠꯂꯛꯏ꯫ ꯍꯦꯛ ꯄꯥꯏꯈꯠꯂꯛꯄꯒ, ꯇꯥꯇꯣꯟ, ꯏꯆꯦꯅ ꯀꯩ ꯍꯣꯁꯄꯤꯇꯥꯜꯗꯅꯣ ꯍꯪꯉꯣꯌꯦ, ꯑꯗꯨꯒꯤ ꯀꯣꯜ ꯇꯧꯔꯛꯄꯅꯤ꯫" "ꯁꯤꯖꯗꯅꯤ꯫ ꯑꯩ ꯒꯥꯔꯤ ꯊꯧꯔꯤ, ꯊꯝꯃꯨ꯫ ꯏꯇꯩꯃꯒ ꯐꯖꯅ ꯌꯨꯝꯗ ꯂꯩꯃꯤꯟꯅꯔꯝꯃꯨ꯫ ꯍꯣꯁꯄꯤꯇꯥꯜ ꯌꯧꯔꯒ ꯑꯩ ꯍꯥꯏꯔꯛꯑꯒꯦ꯫" "ꯍꯣꯏ꯫" ꯁꯤ ꯍꯥꯏꯔꯒ ꯀꯣꯜꯗꯨ ꯐꯠ ꯑꯃꯨꯛ ꯀꯛꯊꯠꯂꯒ ꯃꯆꯦꯗ ꯑꯣꯟꯁꯤꯟꯗꯨꯅ, "ꯏꯆꯦ, ꯁꯤꯖ ꯍꯣꯁꯄꯤꯇꯥꯜꯗꯅꯦꯌꯦ꯫" ꯋꯥꯍꯩꯗꯨ ꯇꯥꯔꯒ ꯂꯤꯟꯊꯣꯏ ꯃꯕꯨꯡꯗ ꯀꯣꯜ ꯇꯧꯔꯝꯃꯤ꯫ ꯑꯁꯣꯝꯗꯁꯨ ꯀꯣꯜ ꯂꯥꯛꯄ ꯉꯥꯏꯗꯨꯅ ꯂꯩꯕꯅ ꯔꯤꯡ ꯑꯍꯥꯟꯕ ꯍꯦꯛ ꯆꯠꯄꯒ ꯀꯣꯜꯗꯨ ꯐꯠ ꯄꯥꯏꯔꯛꯇꯨꯅ, "ꯏꯆꯟꯊꯣꯏ, ꯍꯪꯅꯔꯕ꯭ꯔꯣ? ꯀꯔꯝꯕ ꯍꯣꯁꯄꯤꯇꯥꯜꯗꯅꯤ ꯍꯥꯏꯔꯛꯀꯦ?" "ꯇꯥꯃꯣ, ꯁꯤꯖꯗ ꯑꯣꯏꯔ ꯃꯥꯜꯂꯦ꯫" "ꯐꯔꯦ, ꯐꯔꯦ, ꯑꯩꯁꯨ ꯉꯥꯏꯍꯥꯛ ꯆꯠꯂꯨꯈꯤꯒꯦ꯫ ꯅꯪ ꯋꯥꯈꯜ ꯀꯥ ꯍꯦꯟꯅ ꯈꯟꯖꯤꯟꯒꯅꯨꯀꯣ꯫ ꯑꯗꯣ, ꯍꯣꯔꯦꯟ ꯑꯩꯅ ꯍꯣꯁꯄꯤꯇꯥꯜ ꯌꯧꯔꯒ ꯄꯥꯎ ꯐꯥꯎꯅꯕ ꯌꯥꯕ ꯅꯝꯕꯔ ꯑꯃꯠꯇ ꯄꯤꯔꯛꯑꯣ꯫" "ꯄꯤꯔꯛꯀꯦ꯫ ꯑꯩꯈꯣꯏ ꯏꯅꯥꯎꯅꯨꯄꯥ ꯅꯤꯡꯊꯦꯝꯒꯤ ꯅꯝꯕꯔꯗꯣ ꯑꯩ ꯊꯥꯔꯛꯑꯒꯦ꯫" "ꯐꯔꯦ, ꯐꯔꯦ꯫ ꯑꯗꯣ ꯏꯆꯟꯊꯣꯏ, ꯅꯪꯅꯦ ꯋꯥꯈꯜ ꯀꯥ ꯍꯦꯟꯅ ꯈꯟꯖꯤꯟꯒꯅꯨꯀꯣ꯫ ꯏꯁꯣꯔ ꯈꯣꯏꯔꯝꯁꯤ꯫ ꯏꯁꯦꯟ ꯄꯨꯟꯁꯤꯕꯗꯣ ꯀꯩꯁꯨ ꯇꯧꯔꯝꯃꯣꯏꯗ꯫ ꯅꯝꯕꯔꯗꯣ ꯊꯥꯔꯛꯎꯀꯣ, ꯑꯩꯁꯨ ꯆꯠꯅꯕ ꯂꯣꯏꯁꯤꯟꯈꯤꯒꯦ꯫" "ꯍꯣꯏ, ꯇꯥꯃꯣ꯫" ꯀꯣꯜꯗꯨ ꯊꯝꯅꯔꯒ ꯃꯅꯥꯎꯅꯨꯄꯤ ꯂꯦꯝꯕꯤꯗꯒꯤ ꯅꯤꯡꯊꯦꯝꯒꯤ ꯅꯝꯕꯔ ꯂꯧꯔꯒ ꯃꯕꯨꯡꯗ ꯑꯃꯨꯛ ꯊꯥꯈ꯭ꯔꯦ꯫ ꯁꯣꯝꯗꯅ ꯍꯣꯁꯄꯤꯇꯥꯜꯗ ꯗꯣꯛꯇꯔ ꯅꯔꯁ ꯃꯌꯥꯝ ꯆꯪꯗꯨꯅ ꯄꯨꯟꯁꯤꯕꯕꯨ ꯀꯟꯅ ꯌꯦꯡꯂꯤ꯫ ꯃꯃꯥ ꯊꯣꯏꯅꯨꯗꯤ ꯍꯣꯁꯄꯤꯇꯥꯜ ꯍꯦꯛ ꯌꯧꯕꯒ ꯋꯥ ꯂꯥꯟ ꯑꯃꯠꯇ ꯉꯥꯡꯈꯤꯗ꯭ꯔꯦ꯫ ꯇꯨꯃꯤꯟꯅ ꯃꯪꯂꯒ ꯑꯗꯨꯝ ꯂꯩꯔꯤ꯫ ꯅꯤꯡꯊꯦꯝꯅ ꯃꯌꯥꯝꯕ ꯊꯥꯅꯤꯜꯗ ꯄꯥꯎ ꯄꯤꯈ꯭ꯔꯦ꯫ ꯉꯥꯏꯍꯥꯛꯀꯤ ꯃꯇꯨꯡ ꯊꯥꯅꯤꯜꯁꯨ ꯌꯧꯔꯛꯏ꯫ ꯑꯗꯨꯗꯒꯤ ꯑꯃꯨꯛ ꯂꯤꯟꯊꯣꯏꯒꯤ ꯃꯕꯨꯡꯁꯨ ꯍꯣꯁꯄꯤꯇꯥꯜꯗ ꯌꯧꯁꯤꯜꯂꯛꯇꯨꯅ ꯅꯤꯡꯊꯦꯝꯒꯤ ꯅꯝꯕꯔꯗ ꯀꯣꯜ ꯇꯧꯗꯨꯅ ꯃꯣꯏꯅ ꯂꯩꯔꯤꯕ ꯃꯐꯝꯗꯨ ꯍꯪꯅꯔꯝꯃꯤ꯫ ꯑꯗꯨꯒ ꯌꯥꯏꯃꯁꯨ ꯅꯤꯡꯊꯦꯝ ꯍꯣꯏꯅ ꯂꯩꯔꯤꯕ ꯃꯐꯝ ꯑꯗꯨ ꯇꯝꯅ ꯂꯥꯛꯂꯝꯃꯤ꯫ ꯃꯌꯥꯝꯗꯨ ꯂꯣꯏꯅ ꯄꯥꯈꯠꯅꯔꯦ꯫ ꯑꯣꯄꯔꯦꯁꯟ ꯊꯤꯌꯦꯇꯔꯗꯒꯤ ꯗꯣꯛꯇꯔ ꯊꯣꯛꯂꯛꯄ ꯉꯥꯏꯗꯨꯅ ꯂꯩꯔꯤ꯫ ꯄꯨꯡꯃꯨꯛꯀꯤ ꯃꯇꯨꯡꯗꯅꯤ OTꯗꯒꯤ ꯗꯣꯛꯇꯔ ꯑꯃ ꯊꯣꯛꯂꯛꯂꯝꯃꯤ꯫ ꯃꯗꯨ ꯎꯕꯗ ꯅꯤꯡꯊꯦꯝ ꯑꯃꯗꯤ ꯃꯃꯥ ꯊꯣꯏꯅꯨꯗꯨ ꯗꯣꯛꯇꯔꯒꯤ ꯃꯅꯥꯛꯇ ꯆꯪꯁꯤꯜꯂꯛꯏ꯫ ꯕꯤꯔꯦꯟ, ꯌꯥꯏꯃ ꯑꯃꯗꯤ ꯊꯥꯅꯤꯜꯗꯤ ꯃꯈꯥꯗ ꯑꯣꯄꯔꯦꯁꯟ ꯂꯣꯏꯕ ꯉꯥꯏꯗꯨꯅ ꯂꯩꯕꯅꯤ꯫ ꯊꯣꯏꯅꯨ ꯀꯞꯂꯤ ꯀꯞꯂꯤ ꯇꯧꯗꯨꯅ, "ꯏꯕꯨꯡꯉꯣ ꯗꯣꯛꯇꯔ, ꯑꯩꯒꯤ ꯏꯆꯥꯅꯨꯄꯥꯒꯤ ꯐꯤꯕꯝ ꯀꯃꯥꯏꯅ ꯇꯧꯔꯒꯦ?" ꯗꯣꯛꯇꯔ ꯑꯗꯨ ꯊꯋꯥꯏ ꯅꯨꯡꯉꯥꯏꯇꯅ ꯊꯣꯏꯅꯨꯗ ꯌꯦꯡꯂꯗꯨꯅ ꯍꯥꯏꯔꯛꯏ, "ꯏꯃꯥ, ꯅꯆꯥꯍꯣꯏꯁꯨ ꯐꯅ ꯀꯟꯅꯗꯤ ꯍꯣꯠꯅꯕꯅꯤ꯫ ꯀꯣꯛꯀꯤ ꯁꯔꯨꯛꯇ ꯌꯥꯝ ꯊꯤꯅ ꯁꯣꯛꯈꯤꯕꯅ ꯑꯃꯗꯤ ꯏ ꯀꯥ ꯍꯦꯟꯅ ꯆꯠꯈꯤꯕꯅ ꯏꯃꯥꯒꯤ ꯅꯆꯥꯅꯨꯄꯥꯗꯣ ꯀꯟꯕ ꯉꯝꯍꯧꯗ꯭ꯔꯦ꯫ ꯑꯁꯣꯛꯄ ꯑꯁꯤ ꯃꯇꯝ ꯆꯥꯅ ꯄꯨꯈꯠꯂꯝꯃꯕꯗꯤ ꯀꯟꯕ ꯉꯝꯂꯝꯕꯁꯨ ꯌꯥꯕꯅꯤ꯫" ꯋꯥꯍꯩ ꯑꯁꯤ ꯍꯥꯏꯔꯝꯂꯒ ꯗꯣꯛꯇꯔ ꯑꯗꯨ ꯃꯃꯥꯏ ꯂꯩꯊꯣꯛꯇꯨꯅ ꯆꯠꯈ꯭ꯔꯦ꯫ ꯇꯥꯟꯖꯥ ꯑꯗꯨꯗ ꯑꯣꯄꯔꯦꯁꯟ ꯊꯤꯌꯦꯇꯔ ꯑꯗꯨꯗꯒꯤ ꯑꯉꯧꯕ ꯐꯤ ꯑꯃꯅ ꯀꯨꯞꯂꯒ ꯃꯆꯥꯅꯨꯄꯥꯒꯤ ꯊꯋꯥꯏ ꯌꯥꯎꯗ꯭ꯔꯕ ꯍꯛꯆꯥꯡ ꯑꯗꯨ ꯏꯟꯊꯣꯔꯛꯏ꯫ ꯃꯗꯨ ꯎꯕꯗ ꯊꯣꯏꯅꯨ ꯑꯉꯥꯎꯕꯤ ꯍꯥꯏꯕꯗꯨ ꯑꯣꯏꯔꯦ꯫ ꯃꯆꯥꯅꯨꯄꯥꯒꯤ ꯃꯅꯥꯛꯇ ꯄ꯭ꯔꯞ ꯄ꯭ꯔꯞ ꯆꯪꯁꯤꯜꯂꯛꯇꯨꯅ ꯑꯉꯧꯕ ꯐꯤꯅ ꯀꯨꯞꯂꯤꯕ ꯑꯗꯨ ꯐꯠ ꯍꯥꯏꯗꯣꯛꯑꯒ ꯃꯆꯥꯅꯨꯄꯥꯗ ꯀꯣꯜꯂꯗꯨꯅ ꯀꯞꯂꯤ꯫ "ꯏꯃꯥꯒꯤ ꯑꯆꯧꯕ, ꯀꯩꯅꯣ ꯏꯆꯥꯅ ꯇꯧꯔꯤꯕ ꯃꯇꯧ ꯑꯁꯤꯕꯣ? ꯏꯃꯥꯗꯤ ꯃꯥꯡꯖꯔꯦ, ꯏꯃꯥꯗꯤ ꯃꯥꯡꯖꯔꯦ, ꯏꯃꯥꯒꯤ ꯑꯆꯧꯕ, ꯏꯃꯥꯒꯤ ꯏꯕꯨꯡꯉꯣ, ꯏꯃꯥꯗꯤ ꯃꯥꯡꯖꯔꯦ, ꯏꯃꯥꯒꯤ ꯑꯆꯧꯕ꯫" ꯅꯤꯡꯊꯦꯝꯗꯤ ꯍꯧꯖꯤꯛ ꯐꯥꯎꯕ ꯇꯔꯪ ꯑꯃꯗꯅꯤ ꯂꯦꯞꯂꯤꯕꯗꯨ꯫ ꯉꯥꯏꯍꯥꯛ ꯂꯦꯞꯇꯨꯅ ꯂꯩꯔꯤꯉꯩ ꯇꯥꯟꯖꯥ ꯑꯗꯨꯗ ꯄꯣꯀꯦꯠꯇ ꯌꯥꯎꯔꯤꯕ ꯐꯣꯟ ꯑꯗꯨꯅ ꯀꯣꯜ ꯂꯥꯛꯄꯒꯤ ꯚꯥꯏꯕ꯭ꯔꯦꯠ ꯅꯤꯛꯂꯛꯄ ꯑꯗꯨꯅ ꯇꯔꯪ ꯑꯃꯗ ꯂꯩꯔꯝꯕꯗꯒꯤ ꯒ꯭ꯌꯥꯟ ꯇꯥꯔꯛꯇꯨꯅ ꯂꯥꯛꯂꯤꯕ ꯀꯣꯜ ꯑꯗꯨ ꯀꯅꯥꯒꯤꯅꯣ ꯍꯥꯏꯗꯨꯅ ꯌꯦꯡꯂꯨꯕ ꯃꯇꯝꯗ ꯊꯥꯅꯤꯜꯒꯤ ꯀꯣꯜ ꯑꯣꯏꯔꯝꯕꯗꯨꯗ ꯄꯥꯏꯈꯠꯂꯒ ꯀꯞꯂꯗꯨꯅ ꯍꯥꯏꯔꯛꯏ꯫ "ꯏꯌꯥꯝꯕ, ꯑꯩꯈꯣꯏ ꯇꯥꯆꯧꯗꯣ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫" ꯅꯤꯡꯊꯦꯝꯒꯤ ꯋꯥꯍꯩ ꯑꯗꯨꯗ ꯊꯥꯅꯤꯜ ꯃꯁꯥꯗꯨ ꯇꯨ ꯆꯨꯡꯈꯤꯕ ꯈꯪꯍꯧꯗꯦ꯫ ꯅꯤꯡꯊꯦꯝ ꯀꯣꯜꯗꯨ ꯄꯠ ꯀꯛꯊꯠꯂꯒ ꯃꯌꯥꯝꯕꯒꯤ ꯊꯋꯥꯏ ꯌꯥꯎꯗ꯭ꯔꯕ ꯍꯛꯆꯥꯡ ꯑꯗꯨꯒꯤ ꯃꯅꯥꯛꯇ ꯆꯪꯁꯤꯟꯗꯨꯅ ꯃꯌꯥꯝꯕꯕꯨ ꯀꯣꯜꯂꯒ, "ꯇꯥꯆꯧ, ꯀꯩꯅꯣ ꯉꯁꯤ ꯇꯥꯆꯧꯅ ꯇꯧꯔꯤꯁꯤꯕꯣ? ꯍꯥ? ꯍꯣꯔꯦꯟ ꯏꯇꯩꯃꯅ ꯍꯪꯂꯛꯄ ꯋꯥꯍꯪꯒꯤ ꯄꯥꯎꯈꯨꯝꯗꯣ ꯅꯅꯥꯎꯅ ꯀꯔꯤ ꯍꯥꯏꯅ ꯈꯨꯝꯃꯣ ꯍꯥꯏꯕꯅꯣ? ꯁꯦ, ꯇꯥꯆꯧ, ꯅꯪ ꯑꯩꯈꯣꯏ ꯃꯌꯥꯝꯕꯨ ꯊꯥꯗꯣꯛꯇꯨꯅ ꯆꯠꯈꯤꯕ ꯌꯥꯔꯣꯏꯌꯦ꯫ ꯁꯦ, ꯍꯧꯒꯠꯂꯣ ꯇꯥꯆꯧ, ꯍꯧꯒꯠꯂꯣ꯫" ꯊꯣꯏꯅꯨꯁꯨ ꯀꯞꯂꯗꯨꯅ, "ꯏꯃꯥꯒꯤ ꯑꯆꯧꯕ, ꯉꯁꯤ ꯅꯪꯅ ꯅꯃꯥ ꯑꯩꯒꯤ ꯃꯤꯠꯃꯥꯡꯗ ꯎꯍꯜꯂꯤꯕ ꯁꯛꯇꯝ ꯑꯁꯤꯕꯨ ꯀꯔꯤꯅꯣ? ꯅꯃꯥ ꯑꯣꯏꯕꯤ ꯑꯩꯕꯨ ꯀꯔꯤ ꯑꯣꯏꯔꯁꯤꯒꯦꯅꯦ? ꯁꯦ, ꯍꯧꯒꯠꯂꯣ, ꯑꯃꯨꯛꯇꯗꯤ ꯍꯧꯒꯠꯂꯣ, ꯀꯩꯗꯧꯕꯒꯦ ꯏꯃꯥꯒꯤ ꯑꯆꯧꯕ? ꯏꯃꯥꯒꯤ ꯑꯆꯧꯕ꯫" ꯅꯤꯡꯊꯦꯝ ꯑꯃꯗꯤ ꯃꯃꯥ ꯊꯣꯏꯅꯨꯅ ꯀꯞꯄꯒꯤ ꯃꯈꯣꯜꯇꯅ ꯃꯐꯝ ꯑꯗꯨ ꯄꯨꯝꯅꯤꯟ ꯅꯤꯟꯗꯨꯅ ꯂꯩꯈ꯭ꯔꯦ꯫ ꯍꯣꯁꯄꯤꯇꯥꯜꯅꯤ ꯍꯥꯏꯕ ꯀꯥꯎꯕ ꯃꯈꯩ ꯄꯦꯟꯅ ꯀꯞꯆꯔꯤ꯫ ꯇꯥꯆꯧ, ꯍꯧꯒꯠꯂꯣꯁꯦ, ꯍꯧꯒꯠꯂꯣ ꯇꯥꯆꯧ, ꯍꯧꯒꯠꯂꯣ꯫ ꯇꯥꯆꯧ꯫ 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 ꯏꯇꯩꯃꯗ ꯀꯔꯤ ꯄꯥꯎꯈꯨꯝ ꯄꯤꯌꯣ ꯍꯥꯏꯕꯅꯣ, ꯇꯥꯆꯧ? ꯑꯁꯨꯝꯅ ꯉꯥꯏꯍꯥꯛꯀꯤ ꯃꯇꯨꯡ ꯍꯣꯁꯄꯤꯇꯥꯜ ꯑꯗꯨꯗꯒꯤ ꯄꯨꯟꯁꯤꯕꯒꯤ ꯊꯋꯥꯏ ꯌꯥꯎꯗ꯭ꯔꯕ ꯍꯛꯆꯥꯡ ꯑꯗꯨ ꯃꯌꯨꯝꯗ ꯄꯨꯊꯔꯛꯂꯝꯃꯤ꯫ ꯒꯥꯔꯤꯒꯤ ꯍꯣꯔꯟ ꯈꯣꯡꯕꯒꯤ ꯃꯈꯣꯜ ꯇꯥꯔꯛꯄ ꯑꯗꯨꯗ ꯂꯦꯝꯕꯤ ꯑꯃꯗꯤ ꯂꯤꯟꯊꯣꯏ ꯏꯃꯨꯡꯗꯒꯤ ꯄ꯭ꯔꯞ ꯄ꯭ꯔꯞ ꯊꯣꯛꯂꯛꯇꯨꯅ ꯒꯦꯠ ꯑꯗꯨ ꯍꯥꯡꯗꯣꯛꯏ꯫ ꯒꯦꯠ ꯍꯦꯛ ꯍꯥꯡꯗꯣꯛꯄꯒ ꯁꯨꯃꯥꯡ ꯃꯇꯣꯟ ꯇꯝꯅ ꯅꯤꯡꯊꯦꯝ ꯑꯃꯗꯤ ꯊꯥꯅꯤꯜꯒꯤ ꯒꯥꯔꯤ ꯑꯅꯤꯗꯨ ꯊꯧꯖꯤꯜꯂꯛꯇꯨꯅ ꯈꯥꯝꯈ꯭ꯔꯦ꯫ ꯂꯤꯟꯊꯣꯏꯅ ꯒꯦꯠꯇꯨ ꯂꯣꯟꯁꯤꯟꯒꯦ ꯇꯧꯕꯗ ꯃꯕꯨꯡ ꯌꯥꯏꯃꯒꯤ ꯒꯥꯔꯤ ꯃꯆꯥꯗꯨ ꯃꯅꯤꯡꯗ ꯏꯟꯅꯗꯨꯅ ꯂꯥꯛꯄꯗꯨ ꯎꯕꯗ ꯒꯦꯠ ꯑꯗꯨ ꯂꯣꯟꯁꯤꯟꯗꯅ ꯃꯕꯨꯡꯒꯤ ꯒꯥꯔꯤ ꯃꯆꯥ ꯑꯗꯨ ꯊꯧꯖꯤꯜꯂꯛꯄ ꯉꯥꯏꯔꯤ꯫ ꯃꯕꯨꯡꯒꯤ ꯒꯥꯔꯤꯗꯨ ꯍꯦꯛ ꯊꯧꯖꯤꯜꯂꯛꯄꯒ ꯒꯦꯠ ꯑꯗꯨ ꯂꯣꯟꯁꯤꯜꯂꯝꯂꯒ ꯂꯤꯟꯊꯣꯏ ꯁꯨꯃꯥꯡ ꯃꯇꯣꯟ ꯇꯝꯅ ꯄ꯭ꯔꯞ ꯄ꯭ꯔꯞ ꯂꯥꯛꯂꯝꯃꯤ꯫ ꯒꯥꯔꯤ ꯑꯅꯤꯗꯨꯗꯒꯤ ꯃꯊꯪ ꯃꯊꯪ ꯀꯨꯝꯊꯔꯛꯏ꯫ ꯂꯤꯟꯊꯣꯏ ꯈꯪꯅꯤꯡꯕ ꯑꯃꯒ ꯂꯣꯏꯅꯅ ꯅꯤꯡꯊꯦꯝꯒꯤ ꯃꯅꯥꯛꯇ ꯂꯤꯟꯊꯣꯏ ꯆꯦꯟꯁꯤꯜꯂꯛꯇꯨꯅ, "ꯅꯤꯡꯊꯦꯝ, ꯅꯣꯏ ꯇꯥꯆꯧ ꯀꯃꯥꯏ ꯇꯧꯔꯦ? ꯍꯥ? ꯅꯣꯏ ꯇꯥꯆꯧꯗꯤ?" ꯍꯪꯂꯛꯂꯤꯕ ꯋꯥꯍꯪ ꯑꯗꯨ ꯄꯥꯎꯈꯨꯝ ꯄꯤꯕ ꯉꯝꯗꯅ ꯇꯨꯃꯤꯟꯅ ꯂꯦꯞꯇꯨꯅ ꯂꯩꯔꯤ꯫ ꯃꯇꯩꯃꯗ ꯃꯤꯠ ꯆꯥꯟꯅꯕꯁꯨ ꯉꯝꯗ ꯇꯨꯃꯤꯟꯅ ꯂꯦꯞꯇꯨꯅ ꯂꯩꯔꯤ꯫ ꯅꯤꯡꯊꯦꯝꯒꯤ ꯃꯇꯧ ꯑꯗꯨꯗ ꯂꯤꯟꯊꯣꯏ ꯆꯤꯡꯅꯕ ꯑꯃꯒ ꯂꯣꯏꯅꯅ, "ꯅꯤꯡꯊꯦꯝ, ꯀꯔꯤꯒꯤꯅꯣ ꯅꯪꯅ ꯇꯨꯃꯤꯟꯅ ꯂꯩꯔꯤꯕꯁꯦ? ꯍꯥ? ꯅꯣꯏ ꯇꯥꯆꯧꯗꯤ? ꯅꯣꯏ ꯇꯥꯆꯧ ꯀꯩꯗꯧꯔꯒꯦ? ꯍꯥꯏꯌꯨꯁꯦ!" ꯍꯟꯗꯛꯃꯨꯛꯁꯨ ꯅꯤꯡꯊꯦꯝ ꯀꯔꯤꯝꯇ ꯈꯨꯝꯗꯦ꯫ ꯅꯤꯡꯊꯦꯝꯅ ꯋꯥ ꯂꯥꯟ ꯃꯆꯦꯠ ꯑꯃ ꯐꯥꯎꯕ ꯉꯥꯡꯗꯅ ꯇꯨꯃꯤꯟꯅ ꯂꯦꯞꯇꯨꯅ ꯂꯩꯕ ꯃꯇꯧ ꯑꯗꯨꯗ ꯂꯤꯟꯊꯣꯏꯗꯨ ꯃꯕꯨꯡ ꯌꯥꯏꯃꯒꯤ ꯃꯅꯥꯛꯇ ꯑꯃꯨꯛ ꯆꯪꯁꯤꯜꯂꯛꯇꯨꯅ, "ꯇꯥꯃꯣ, ꯗꯥꯆꯧꯗꯣ ꯍꯣꯁꯄꯤꯇꯥꯜꯗ ꯂꯩꯍꯧꯔꯤꯕ꯭ꯔꯣ? ꯍꯥ? ꯅꯣꯏ ꯃꯌꯥꯝꯅ ꯂꯥꯛꯏꯁꯤꯅ ꯀꯩꯒꯤꯅꯣ? ꯗꯥꯆꯧꯗꯤ? ꯗꯥꯆꯧ ꯀꯗꯥꯏꯗ ꯂꯩꯍꯧꯒꯦ?" ꯃꯕꯨꯡ ꯌꯥꯏꯃꯁꯨ ꯃꯆꯟꯒꯤ ꯃꯇꯧ ꯑꯗꯨꯗ ꯀꯩꯝꯇ ꯈꯨꯝꯕ ꯉꯝꯗꯅ ꯃꯄꯤ ꯏꯔꯥ ꯆꯦꯜꯂꯗꯨꯅ ꯃꯆꯟꯅꯨꯄꯤꯗ ꯅꯨꯡꯁꯤꯅ ꯌꯦꯡꯂꯛꯏ꯫ ꯂꯤꯟꯊꯣꯏ ꯃꯁꯥꯗꯨ ꯑꯃꯨꯛꯀ ꯍꯦꯟꯅ ꯄꯥꯈꯠꯄ ꯍꯦꯟꯒꯠꯂꯛꯏ꯫ ꯊꯥꯅꯤꯜꯒꯤ ꯃꯅꯥꯛꯇ ꯑꯃꯨꯛ ꯆꯪꯁꯤꯜꯂꯛꯇꯨꯅ, "ꯗꯥ ꯊꯥꯅꯤꯜ, ꯀꯩꯒꯤꯅꯣ ꯃꯣꯏꯅ ꯑꯩꯅ ꯍꯪꯕ ꯋꯥꯍꯪ ꯑꯃꯠꯇ ꯄꯥꯎꯈꯨꯝ ꯄꯤꯗ꯭ꯔꯤꯕꯁꯦ? ꯍꯥ? ꯗꯥ ꯊꯥꯅꯤꯜ, ꯁꯦ, ꯈꯨꯝꯃꯣ꯫ ꯗꯥꯆꯧꯗꯤ? ꯗꯥꯆꯧ ꯀꯗꯥꯏꯗ ꯂꯩꯍꯧꯒꯦ ꯍꯥꯏꯕꯅꯦ?" ꯍꯪꯂꯛꯂꯤꯕ ꯋꯥꯍꯪ ꯑꯗꯨꯗ ꯊꯥꯅꯤꯜꯅ ꯋꯥ ꯉꯥꯡꯂꯛꯀꯦ ꯇꯧꯕꯒ, ꯉꯁꯥꯏ ꯃꯈꯩ ꯁꯨꯃꯥꯡ ꯃꯇꯣꯟꯗ ꯎꯪꯂꯒ ꯂꯦꯞꯇꯨꯅ ꯂꯩꯔꯝꯕꯤ ꯊꯣꯏꯅꯨꯗꯨ ꯂꯤꯟꯊꯣꯏꯒꯤ ꯃꯅꯥꯛꯇ ꯆꯪꯁꯤꯜꯂꯛꯇꯨꯅ, ꯂꯤꯟꯊꯣꯏꯒꯤ ꯁꯥꯒꯟ ꯑꯗꯨ ꯇꯥꯞ ꯄꯥꯏꯔꯒ ꯃꯉꯣꯟꯗ ꯂꯩꯁꯤꯜꯍꯜꯂꯛꯇꯨꯅ, ꯄꯤꯔꯣꯏꯅꯕ ꯃꯃꯤꯠ ꯑꯅꯤꯗꯨꯅ ꯍꯤꯡꯆꯥꯕꯤ ꯑꯃꯒꯤ ꯁꯛꯇꯝ ꯂꯧꯗꯨꯅ ꯃꯃꯤꯠ ꯈꯥꯅ ꯌꯦꯡꯂꯒ ꯍꯥꯏꯔꯛꯏ, "ꯅꯪ ꯍꯧꯖꯤꯛꯇꯤ ꯄꯦꯜꯂꯕ ꯅꯠꯇ꯭ꯔꯥ? ꯍꯥ? ꯃꯃꯥ ꯑꯩꯒꯤ ꯏꯊꯥꯗꯒꯤ ꯏꯆꯥ ꯅꯨꯄꯥꯗꯨꯕꯨ ꯁꯦꯠꯇꯨꯅ ꯄꯨꯕꯤꯈ꯭ꯔꯕꯅꯤꯅ ꯅꯪ ꯄꯦꯜꯂꯝꯃꯅꯤꯅꯦ?" ꯍꯥꯏꯔꯛꯂꯤꯕ ꯃꯅꯦꯝꯒꯤ ꯋꯥ ꯑꯗꯨꯗ ꯂꯤꯟꯊꯣꯏꯗꯨ ꯁ꯭ꯋꯥꯏ ꯂꯥꯎꯈ꯭ꯔꯦ, ꯀꯞꯂꯤ ꯀꯞꯂꯤ ꯇꯧꯗꯨꯅ, "ꯏꯃꯥ, ꯀꯩꯅꯣ ꯏꯃꯥꯅ ꯅꯃꯧꯗ ꯍꯥꯏꯕꯤꯔꯤꯕ ꯋꯥꯗꯨꯕꯣ? ꯑꯁꯦꯡꯕꯗꯣ ꯑꯃꯨꯛꯇꯗꯤ ꯍꯥꯏꯕꯤꯌꯨ꯫ ꯁꯦ ꯏꯃꯥ, ꯗꯥꯆꯧ ꯀꯩꯗꯧꯔꯒꯦ? ꯗꯥꯆꯧ ꯀꯗꯥꯏꯗ ꯂꯩꯍꯧꯒꯦ ꯏꯃꯥ?" ꯊꯣꯏꯅꯨ ꯑꯁꯥꯎꯕ ꯑꯃꯒ ꯂꯣꯏꯅꯅ, "ꯅꯪꯅ ꯌꯨꯝ ꯑꯁꯤꯗ ꯍꯦꯛ ꯂꯥꯛꯄꯗꯒꯤꯅꯤ ꯏꯃꯨꯡ ꯑꯁꯦ ꯁꯥꯟꯇꯤ ꯑꯣꯏꯅ ꯂꯩꯕ ꯉꯝꯂꯛꯇ꯭ꯔꯤꯕꯁꯤ꯫ ꯍꯧꯖꯤꯛꯇꯤ ꯅꯪ ꯄꯦꯜꯂꯣ꯫ ꯏꯆꯥ ꯑꯗꯨꯁꯨ ꯅꯪꯅ ꯆꯥꯊꯣꯛꯄꯤꯈ꯭ꯔꯦꯗꯅ꯫ ꯅꯨꯄꯥ ꯆꯥꯕꯤ, ꯅꯪ ꯄꯦꯜꯂꯣ꯫ ꯃꯃꯥ ꯑꯩꯒꯤ ꯏꯊꯥꯗꯒꯤ ꯏꯆꯥ ꯑꯗꯨꯕꯨ ꯁꯦꯠꯇꯨꯅ ꯄꯨꯕꯤꯔꯒ ꯅꯪ ꯄꯦꯜꯂꯣ꯫ ꯃꯍꯨ ꯃꯌꯥꯏ ꯀꯟꯕꯤ, ꯅꯨꯄꯥ ꯆꯥꯕꯤ ꯅꯨꯄꯤꯅꯤ ꯅꯪꯗꯤ꯫ ꯃꯃꯥ ꯑꯩꯅ ꯉꯁꯤ ꯆꯥꯛꯂꯤꯕ ꯃꯩꯆꯥꯛ ꯑꯁꯦ ꯅꯪꯁꯨ ꯂꯦꯝꯅꯃꯛ ꯐꯪꯕ ꯑꯣꯏꯌꯨꯀꯣ ꯅꯪ꯫" ꯍꯥꯏꯔꯛꯂꯤꯕ ꯋꯥꯍꯩꯁꯤꯡꯗꯨ ꯇꯥꯕꯗ ꯂꯤꯟꯊꯣꯏꯗꯤ ꯃꯁꯥ ꯄꯨꯝꯕꯗꯨ ꯇꯨ ꯆꯨꯡꯈ꯭ꯔꯦ꯫ ꯊꯥꯅꯤꯜꯗ ꯑꯣꯟꯁꯤꯜꯂꯒ, "ꯗꯥ ꯊꯥꯅꯤꯜ, ꯏꯃꯥꯅ ꯍꯥꯏꯔꯤꯁꯤ ꯀꯩꯅꯣ? ꯑꯩꯕꯨ ꯑꯃꯨꯛꯇ ꯚꯥꯞ ꯇꯥꯍꯜꯂꯣ꯫ ꯁꯦ, ꯏꯃꯥꯅ ꯍꯥꯏꯔꯤꯁꯤ ꯀꯩꯅꯣ, ꯗꯥ ꯊꯥꯅꯤꯜ?" ꯊꯥꯅꯤꯜꯗꯣ ꯁꯣꯔ ꯃꯄꯤ ꯑꯃ ꯁꯥꯡꯅ ꯍꯣꯟꯗꯣꯛꯂꯒ, "ꯂꯤꯟꯊꯣꯏꯒꯤ, ꯑꯩꯒꯤ ꯏꯇꯥꯎꯗꯣ ꯑꯦꯛꯁꯤꯗꯦꯟ ꯑꯗꯨꯅ ꯃꯔꯝ ꯑꯣꯏꯔꯒ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫" ꯋꯥꯍꯩ ꯑꯗꯨ ꯇꯥꯕꯗ ꯂꯤꯟꯊꯣꯏ ꯂꯦꯞꯂꯤꯕ ꯈꯣꯡꯐꯝ ꯑꯗꯨꯗꯒꯤ ꯃꯅꯤꯡ ꯈꯪꯍꯟ ꯍꯟꯈꯤ꯫ ꯉꯥꯏꯍꯥꯛꯇꯪꯗꯨꯗ ꯃꯥꯒꯤ ꯃꯀꯣꯛꯇ ꯑꯀꯟꯕ ꯕ꯭ꯔꯖ ꯑꯃ ꯇꯥꯔꯛꯄꯒ ꯆꯞ ꯃꯥꯟꯅꯈ꯭ꯔꯦ꯫ ꯉꯥꯏꯍꯥꯛꯇꯤ ꯋꯥ ꯂꯥꯟ ꯑꯃꯠꯇ ꯉꯥꯡꯗꯅ ꯃꯪꯂꯒ ꯂꯩꯔꯤ꯫ ꯅꯤꯡꯊꯦꯝꯒ ꯊꯥꯅꯤꯜꯒꯅ ꯒꯥꯔꯤ ꯃꯅꯨꯡꯗ ꯌꯥꯎꯔꯤꯕ ꯄꯨꯟꯁꯤꯕꯒꯤ ꯊꯋꯥꯏ ꯌꯥꯎꯗ꯭ꯔꯕ ꯍꯛꯆꯥꯡ ꯑꯗꯨꯕꯨ ꯒꯥꯔꯤ ꯃꯅꯨꯡꯗꯨꯗꯒꯤ ꯊꯥꯡꯊꯔꯛꯂꯒ ꯃꯥꯡꯒꯣꯜꯗ ꯄꯨꯈꯠꯂꯝꯃꯤ꯫ ꯑꯗꯨꯒ ꯐꯝꯃꯦꯜꯂꯣꯝꯗ ꯐꯛ ꯑꯃ ꯊꯥꯔꯒ ꯊꯋꯥꯏ ꯌꯥꯎꯗ꯭ꯔꯕ ꯄꯨꯟꯁꯤꯕꯒꯤ ꯍꯛꯆꯥꯡ ꯑꯗꯨ ꯅꯤꯡꯊꯤꯅ ꯍꯤꯞꯍꯜꯂꯤ꯫ ꯊꯣꯏꯅꯨꯗꯤ ꯃꯥꯡꯒꯣꯜ ꯑꯗꯨꯗ ꯑꯉꯥꯎꯕꯤ ꯑꯃꯒꯨꯝ ꯃꯀꯣꯛꯇꯨ ꯉꯥꯊꯗꯨꯅ ꯀꯞꯂꯒ ꯂꯩꯔꯤ꯫ ꯂꯤꯟꯊꯣꯏ ꯃꯈꯥꯗꯒꯤ ꯄ꯭ꯔꯞ ꯄ꯭ꯔꯞ ꯃꯥꯡꯒꯣꯜ ꯇꯝꯅ ꯆꯦꯟꯈꯠꯂꯛꯇꯨꯅ ꯊꯋꯥꯏ ꯌꯥꯎꯗꯅ ꯅꯤꯡꯉꯥꯏꯗꯅ ꯍꯤꯞꯇꯨꯅ ꯂꯩꯔꯤꯕ ꯄꯨꯟꯁꯤꯕꯒꯤ ꯃꯅꯥꯛꯇ ꯒꯤꯠ ꯂꯥꯎꯅ ꯐꯝꯊꯩ꯫ ꯑꯗꯨꯒ ꯐꯤ ꯑꯉꯧꯕ ꯑꯃꯅ ꯀꯨꯞꯇꯨꯅ ꯂꯩꯔꯤꯕ ꯄꯨꯟꯁꯤꯕꯒꯤ ꯃꯃꯥꯏ ꯑꯗꯨ ꯃꯈꯨꯠ ꯑꯗꯨꯅ ꯐꯤ ꯑꯗꯨꯕꯨ ꯇꯞꯅ ꯍꯥꯏꯗꯣꯛꯂꯗꯨꯅ ꯑꯃꯨꯛꯇꯪ ꯅꯨꯡꯁꯤꯅ ꯌꯦꯡꯂꯒ ꯃꯈꯣꯜ ꯊꯣꯛꯅ ꯑꯉꯥꯎꯕꯤ ꯑꯃꯒꯨꯝ ꯀꯞꯂꯛꯏ꯫ ꯇꯥꯆꯧ! ꯀꯩꯅꯣ ꯇꯧꯔꯤꯁꯤꯕꯣ? ꯇꯥꯆꯧ, ꯀꯩꯅꯣ ꯅꯪꯅ ꯇꯧꯔꯤꯁꯤꯕꯣ? ꯇꯥꯆꯧ, ꯁꯦ ꯍꯧꯒꯠꯂꯣ, ꯍꯧꯒꯠꯂꯣ ꯇꯥꯆꯧ, ꯀꯩꯅꯣ ꯅꯪ ꯇꯧꯔꯤꯁꯤꯕꯣ? ꯍꯧꯒꯠꯂꯣ, ꯍꯧꯒꯠꯂꯣ ꯁꯦ ꯇꯥꯆꯧ, ꯍꯧꯒꯠꯂꯣ ꯍꯥꯏꯕꯅꯦ, ꯍꯧꯒꯠꯂꯣ꯫ ꯂꯤꯟꯊꯣꯏꯒꯤ ꯃꯇꯧꯗꯨ ꯎꯔꯒ ꯃꯕꯨꯡ ꯌꯥꯏꯃ ꯑꯃꯗꯤ ꯃꯀꯨ ꯏꯕꯨꯡꯉꯣꯗꯤ ꯊꯃꯣꯏ ꯃꯆꯦꯠ ꯀꯌꯥ ꯊꯣꯛꯅ ꯀꯥꯏꯈ꯭ꯔꯦ꯫ ꯂꯤꯟꯊꯣꯏ ꯀꯞꯅ ꯀꯞꯅ ꯃꯥꯒꯤ ꯗꯥꯆꯧꯕꯨ ꯀꯧꯖꯔꯒ, "ꯗꯥꯆꯧ, ꯀꯩꯅꯣ? ꯀꯩꯅꯣ ꯗꯥꯆꯧꯅ ꯉꯁꯤ ꯑꯩꯉꯣꯟꯗ ꯎꯍꯜꯂꯤꯕꯁꯤꯕꯨ ꯀꯔꯤꯅꯣ? ꯍꯥ? ꯃꯁꯤꯕꯨ ꯀꯔꯤꯅꯣ ꯗꯥꯆꯧ?" ꯃꯉꯛ ꯑꯗꯨ ꯐꯠ ꯐꯠ ꯑꯃꯨꯛ ꯍꯥꯏꯔꯒ, "ꯌꯥꯔꯣꯏ, ꯌꯥꯔꯣꯏꯌꯦ꯫ ꯑꯄꯪꯕꯤ ꯑꯩꯕꯨ ꯊꯥꯗꯣꯛꯇꯨꯅ ꯆꯠꯈꯤꯕ ꯌꯥꯔꯣꯏꯌꯦ꯫ ꯁꯦ, ꯍꯧꯒꯠꯂꯣ ꯗꯥꯆꯧ, ꯁꯦ, ꯍꯧꯒꯠꯂꯣ꯫ ꯑꯩ ꯗꯥꯆꯧ ꯌꯥꯎꯗꯅ ꯍꯤꯡꯕ ꯉꯝꯃꯣꯏꯌꯦ꯫ ꯗꯥꯆꯧ, ꯁꯦ, ꯍꯧꯒꯠꯂꯣ ꯍꯥꯏꯕꯅꯦ꯫ ꯗꯥꯆꯧ ꯍꯜꯂꯛꯑꯒ ꯅꯨꯡꯉꯥꯏꯕ ꯄꯥꯎ ꯑꯃ ꯇꯝꯒꯦ ꯈꯟꯗꯨꯅ ꯉꯥꯏꯗꯨꯅ ꯂꯩꯔꯝꯃꯤ ꯑꯩꯒꯤ ꯃꯤꯠꯃꯥꯡꯗ ꯗꯥꯆꯧꯅ ꯇꯨꯝꯗꯨꯅ ꯁꯨꯝ ꯂꯩꯔꯤꯕꯁꯤ ꯀꯔꯤꯒꯤꯅꯣ? ꯁꯦ, ꯍꯧꯒꯠꯂꯣ, ꯍꯧꯒꯠꯂꯣ ꯍꯥꯏꯕꯅꯦ꯫ ꯗꯥꯆꯧ, ꯁꯦ, ꯁꯦꯕ, ꯍꯧꯒꯠꯂꯣ꯫ ꯅꯨꯡꯉꯥꯏꯕ ꯄꯥꯎꯁꯨ ꯇꯝꯂꯒꯦ꯫ ꯗꯥꯆꯧꯅ ꯇꯠꯇꯅ ꯍꯥꯏꯔꯝꯕꯗꯣ ꯃꯪ ꯐꯥꯎꯅꯔꯛꯀꯗꯧꯕ ꯃꯇꯝ ꯑꯁꯤꯗ ꯑꯩꯅ ꯉꯥꯡꯕ ꯋꯥ ꯑꯃꯠꯇ ꯇꯥꯗꯕ ꯃꯈꯩ ꯁꯨꯝ ꯇꯨꯝꯗꯨꯅ ꯂꯩꯔꯤꯁꯦ ꯀꯔꯤꯒꯤꯅꯣ? ꯁꯦ, ꯁꯦꯕ ꯗꯥꯆꯧ, ꯍꯧꯒꯠꯂꯣ ꯍꯥꯏꯕꯅꯦ, ꯍꯧꯒꯠꯂꯣ꯫ ꯅꯨꯡꯉꯥꯏꯕ ꯄꯥꯎꯁꯤ ꯇꯝꯂꯒꯦ ꯗꯥꯆꯧ꯫ ꯁꯦ, ꯍꯧꯒꯠꯂꯣ ꯍꯥꯏꯕꯅꯦ, ꯍꯧꯒꯠꯂꯣ ꯗꯥꯆꯧ꯫" ꯁꯤ ꯍꯥꯏꯅ ꯍꯥꯏꯅ ꯃꯄꯨꯔꯣꯏꯕꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯜꯂꯒ ꯄꯦꯟꯅ ꯑꯣꯟꯅ ꯊꯣꯏꯅ ꯀꯞꯆꯔꯝꯃꯤ꯫ ꯂꯤꯟꯊꯣꯏꯒꯤ ꯃꯇꯧꯗꯨ ꯎꯔꯒ ꯃꯐꯝ ꯑꯗꯨꯗ ꯂꯩꯔꯤꯕ ꯅꯨꯄꯥ ꯃꯈꯩꯗꯨ ꯂꯣꯏꯅ ꯀꯞꯅꯔꯦ꯫ ꯊꯣꯏꯅꯨꯒ ꯂꯦꯝꯕꯤꯒꯗꯤ ꯀꯞꯂꯝꯗꯦ꯫ ꯇꯨꯃꯤꯟꯅ ꯑꯗꯨꯝ ꯍꯣꯏꯅꯤ ꯃꯥꯏꯅꯤ ꯍꯥꯏꯗꯕ ꯃꯈꯩ ꯂꯩꯔꯤ꯫ ꯀꯞꯅ ꯂꯥꯎꯅꯕꯒꯤ ꯃꯈꯣꯜ ꯇꯥꯕꯗꯨꯗ ꯂꯩꯀꯥꯏꯒꯤ ꯌꯨꯝꯊꯪꯅꯕꯈꯩꯁꯨ ꯀꯩꯗꯧꯕ ꯌꯥꯎꯔꯕꯖꯥꯠꯅꯣ ꯈꯟꯗꯨꯅ ꯂꯥꯛꯅꯔꯝꯃꯤ꯫ ꯂꯤꯟꯊꯣꯏ ꯀꯞꯄ ꯌꯥꯕ ꯀꯞꯂꯨꯔꯕ ꯃꯇꯨꯡ ꯃꯅꯥꯎꯅꯨꯄꯥ ꯅꯤꯡꯊꯦꯝꯒꯤ ꯃꯅꯥꯛꯇ ꯆꯪꯁꯤꯜꯂꯛꯇꯨꯅ, "ꯅꯤꯡꯊꯦꯝ, ꯏꯇꯩꯃꯒꯤ ꯏꯕꯨꯡꯉꯣ, ꯑꯩ ꯉꯁꯤꯗꯤ ꯅꯉꯣꯟꯗ ꯀꯩꯅꯣꯝꯇꯗꯤ ꯍꯥꯏꯖꯒꯦꯕ꯫ ꯅꯪꯅ ꯅꯇꯩꯃ ꯑꯩꯕꯨ ꯅꯃꯥ ꯁꯛꯄꯤ ꯅꯇꯩꯃꯃꯛꯅꯤ ꯈꯟꯅ ꯅꯨꯡꯁꯤꯕꯤꯔꯕꯗꯤ, ꯅꯪꯒꯤ ꯇꯥꯆꯧꯅ ꯇꯨꯝꯂꯤꯕꯁꯦ ꯑꯃꯨꯛꯇ ꯍꯧꯗꯣꯛꯄꯤꯌꯨ꯫ ꯅꯣꯏ ꯇꯥꯆꯧꯅ ꯅꯇꯩꯃ ꯑꯩꯕꯨ ꯋꯥꯔꯧꯈ꯭ꯔꯕ ꯃꯥꯜꯂꯦ꯫ ꯑꯩꯅ ꯀꯧꯕꯗ ꯃꯥ ꯀꯔꯤꯝꯇ ꯈꯨꯝꯂꯛꯇ꯭ꯔꯦ꯫ ꯊꯦꯝ, ꯅꯪꯅ ꯍꯥꯏꯔꯕꯗꯤ ꯅꯣꯏ ꯇꯥꯆꯧꯁꯦ ꯁꯣꯏꯗꯅ ꯈꯨꯝꯂꯛꯀꯅꯤ꯫ ꯁꯦ, ꯃꯥꯅ ꯁꯨꯃꯥꯏꯅ ꯁꯨꯝ ꯇꯨꯝꯗꯨꯅ ꯂꯩꯕꯁꯦ ꯅꯇꯩꯃ ꯌꯥꯝꯅ ꯋꯥꯏꯌꯦ, ꯅꯤꯡꯊꯦꯝ꯫ ꯁꯦ, ꯅꯪ ꯅꯣꯏ ꯇꯥꯆꯧꯕꯨ ꯑꯃꯨꯛꯇꯗꯤ ꯍꯧꯗꯣꯛꯎ, ꯀꯩꯗꯧꯕꯒꯦ ꯏꯇꯩꯃꯒꯤ ꯏꯕꯨꯡꯉꯣ? ꯁꯤ ꯍꯥꯏꯔꯗꯨꯅ ꯃꯈꯨꯠ ꯑꯅꯤꯗꯨ ꯂꯣꯟꯅꯗꯨꯅ ꯑꯃꯨꯛ ꯀꯞꯂꯛꯏ꯫ ꯃꯇꯩꯃꯒꯤ ꯃꯇꯧ ꯑꯗꯨꯗ ꯅꯤꯡꯊꯦꯝ ꯀꯞꯉꯥꯡ ꯇꯧꯗꯨꯅ ꯍꯥꯏꯔꯛꯏ꯫ "ꯏꯇꯩꯃ, ꯅꯅꯥꯎꯅ ꯀꯧꯔꯕꯁꯨ ꯑꯩꯈꯣꯏ ꯇꯥꯆꯧꯁꯦ ꯍꯧꯒꯠꯂꯛꯑꯔꯣꯏ꯫ ꯇꯨꯝꯖꯔꯁꯅꯨ, ꯑꯃꯨꯛ ꯍꯟꯅ ꯍꯧꯗꯣꯛꯄꯤꯔꯔꯣꯏꯁꯤ ꯏꯇꯩꯃ꯫ ꯑꯩꯈꯣꯏ ꯇꯥꯆꯧꯁꯦ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯕꯅꯦ꯫ ꯑꯃꯨꯛ ꯍꯜꯂꯛꯑꯣ ꯍꯥꯏꯕ ꯌꯥꯔꯔꯣꯏ ꯏꯇꯩꯃ꯫" ꯁꯤ ꯍꯥꯏꯔꯒ ꯅꯤꯡꯊꯦꯝ ꯅꯨꯄꯥ ꯑꯃ ꯑꯣꯏꯖꯔꯕꯁꯨ ꯍꯤꯛ ꯍꯤꯛ ꯂꯥꯎꯅ ꯀꯞꯄꯛꯏ꯫ ꯅꯤꯡꯊꯦꯝꯒꯤ ꯋꯥꯍꯩ ꯑꯗꯨꯗ ꯂꯤꯟꯊꯣꯏ ꯃꯃꯥꯏꯗꯨ ꯄꯨꯟꯁꯤꯕꯅ ꯍꯤꯞꯇꯨꯅ ꯂꯩꯔꯤꯕ ꯑꯗꯣꯝꯗ ꯂꯩꯁꯤꯜꯂꯛꯇꯨꯅ ꯌꯦꯡꯂꯛꯂꯒ ꯋꯥ ꯃꯈꯥ ꯇꯥꯔꯝꯗꯅ ꯄꯨꯟꯁꯤꯕꯒꯤ ꯊꯋꯥꯏ ꯌꯥꯎꯗ꯭ꯔꯕ ꯍꯛꯆꯥꯡ ꯑꯗꯨꯒꯤ ꯃꯅꯥꯛꯇ ꯇꯞꯅ ꯑꯃꯨꯛ ꯆꯪꯁꯤꯜꯂꯛꯇꯨꯅ ꯃꯈꯥꯗ ꯒꯤꯠ ꯂꯥꯎꯅ ꯐꯝꯊꯔꯒ, ꯇꯥꯆꯧ꯫ ꯁꯤ ꯍꯥꯏꯔꯒ ꯃꯈꯨꯠ ꯑꯗꯨꯅ ꯄꯨꯟꯁꯤꯕꯒꯤ ꯃꯃꯥꯏꯗꯨ ꯁꯣꯛꯀꯦ ꯍꯦꯛ ꯇꯧꯕꯒ, ꯉꯁꯥꯏ ꯃꯈꯩ ꯇꯨꯃꯤꯟꯅ ꯐꯝꯗꯨꯅ ꯂꯩꯔꯝꯕꯤ ꯃꯅꯦꯝ ꯊꯣꯏꯅꯨꯗꯨ ꯄ꯭ꯔꯞ ꯄ꯭ꯔꯞ ꯆꯪꯁꯤꯜꯂꯛꯇꯨꯅ ꯂꯤꯟꯊꯣꯏꯒꯤ ꯃꯈꯨꯠ ꯑꯗꯨ ꯇꯥꯞ ꯄꯥꯏꯔꯒ ꯃꯐꯝ ꯑꯗꯨꯗꯒꯤ ꯂꯥꯛꯇꯅ ꯆꯤꯡꯊꯣꯔꯛꯏ꯫ ꯑꯗꯨꯒ ꯁꯥꯎꯅ ꯍꯥꯏꯔꯛꯏ, "ꯁꯣꯛꯀꯅꯨ꯫ ꯅꯪ ꯑꯩꯒꯤ ꯏꯆꯥꯅꯨꯄꯥꯗ ꯁꯣꯛꯀꯅꯨ꯫ ꯅꯪꯅ ꯑꯩꯒꯤ ꯏꯆꯥꯅꯨꯄꯥꯁꯦ ꯍꯥꯠꯄꯅꯦ꯫" ꯍꯥꯏꯔꯛꯂꯤꯕ ꯋꯥꯍꯩ ꯑꯗꯨꯗ ꯃꯐꯝ ꯑꯗꯨꯗ ꯂꯩꯔꯤꯕ ꯃꯌꯥꯝ ꯑꯗꯨ ꯊꯣꯏꯅꯨꯗ ꯂꯣꯏꯅ ꯌꯦꯡꯅꯔꯛꯏ꯫